이발! ꯅꯪ ꯂꯥꯛꯄꯕꯨ ꯀꯩ ꯍꯥꯏꯅꯤꯡꯒꯦ? ꯑꯩꯗꯤ ꯈꯪꯗꯕꯅꯤꯅ ꯍꯣꯁꯄꯤꯇꯥꯜꯗ ꯑꯃꯨꯛ ꯆꯠꯂꯨꯔꯦ. ꯗꯣꯛꯇꯔꯅ ꯗꯤꯁꯆꯥꯔꯖ ꯇꯧꯈ꯭ꯔꯦ ꯍꯥꯏꯔꯛꯄꯗꯨꯗꯒꯤ ꯑꯩ ꯁꯤꯗ ꯑꯃꯨꯛ ꯂꯥꯛꯏꯅꯤ. ꯑꯗꯣ ꯏꯕꯥꯏ, ꯂꯤꯂꯤꯆꯥꯗꯣ ꯑꯩ ꯉꯁꯤ ꯄꯨꯖꯈ꯭ꯔꯒꯦ. ꯃꯥꯌꯨꯝꯁꯤ ꯂꯩꯇꯦ. ꯀꯩꯅꯣ ꯍꯥꯏꯁꯤꯕꯣ? ꯗꯣꯛꯇꯔꯅꯗꯤ ꯌꯨꯝꯗ ꯄꯨꯊꯈ꯭ꯔꯦꯅ ꯍꯥꯏꯔꯤꯅ. ꯊꯥꯅꯤꯟ, ꯃꯤꯆꯪ ꯁꯪꯒ ꯂꯩꯖꯗꯕ ꯑꯩꯈꯣꯏꯁꯨ ꯊꯃꯣꯏ ꯄꯥꯜꯂꯤ. ꯃꯤꯅꯨꯡꯁꯤ ꯈꯪꯉꯦ. ꯍꯨꯏ ꯍꯧꯗꯣꯡ ꯐꯥꯎꯕ ꯂꯩꯃꯤꯟꯅꯔꯗꯤ ꯅꯨꯡꯁꯤꯅꯩ ꯍꯥꯏꯅꯔꯤꯕꯅꯤ. ꯑꯗꯨꯕꯨ ꯅꯣꯏ ꯏꯃꯨꯡꯅ ꯑꯩꯒꯤ ꯆꯟꯗꯤ ꯌꯦꯡꯉꯤ ꯃꯤꯠꯌꯦꯡꯁꯦ ꯑꯩ ꯇꯁꯦꯡꯅ ꯉꯛꯇꯕ ꯉꯝꯗꯦ. ꯀꯩꯅꯣ ꯏꯕꯥꯏꯅ ꯍꯥꯏꯕꯤꯔꯤꯗꯨꯕꯣ? ꯑꯩ ꯒ꯭ꯌꯥꯟ ꯇꯥꯕ ꯉꯝꯖꯗ꯭ꯔꯦ. ꯑꯩꯈꯣꯏ ꯃꯈꯥ ꯇꯥꯅ ꯅꯣꯏꯒ ꯉꯥꯏꯁꯦꯟꯅꯕ ꯄꯥꯝꯗ꯭ꯔꯦ. ꯏꯆꯟꯅꯨꯄꯤꯁꯦ ꯃꯊꯟꯇꯅꯤ. ꯅꯨꯃꯤꯠꯊꯥ ꯌꯦꯡꯕꯒꯨꯝ ꯌꯦꯡꯖꯔꯤꯕ. ꯇꯨꯡꯗ ꯂꯥꯛꯀꯗꯕ ꯈꯨꯗꯣꯡꯊꯤꯕ ꯀꯌꯥ ꯅꯪꯗ꯭ꯔꯤꯉꯩꯗ ꯅꯣꯏꯅꯤ ꯂꯥꯞꯊꯣꯛꯅꯔꯣ. ꯐꯥꯒꯤ ꯇꯧꯕꯤꯟꯗꯦ ꯏꯕꯥꯏ. ꯇꯥꯕ ꯅꯨꯡꯉꯥꯏꯇꯦ. ꯑꯩ ꯅꯕꯥꯏꯅ ꯍꯥꯏꯗꯣ ꯑꯁꯦꯡꯕꯅꯤ. ꯅꯪ ꯅꯌꯨꯝ ꯍꯜꯂꯒꯅꯦ ꯗꯤꯚꯣꯔꯁ ꯇꯧꯅꯕ ꯁꯦꯝ ꯁꯥꯔꯨꯆꯣ. ꯀꯩꯅꯣ ꯉꯁꯤ ꯄꯥꯕꯨꯡꯒꯤ ꯏꯕꯥꯏꯒꯅ ꯑꯩꯉꯣꯟꯗ ꯇꯥꯛꯄꯤꯔꯤꯕ ꯋꯥꯐꯝꯁꯤꯕꯣ? ꯑꯩ ꯋꯥꯈꯜ ꯇꯥꯕ ꯉꯝꯖꯗ꯭ꯔꯦ. ꯃꯌꯦꯛ ꯁꯦꯡꯅ ꯍꯥꯏꯕꯤꯌꯨ ꯄꯥꯕꯨꯡ. ꯑꯩꯅ ꯀꯔꯤ ꯁꯣꯏꯈꯤꯕꯒꯤꯅꯣ? ꯄꯥꯕꯨꯡ ꯍꯣꯏꯅ ꯑꯁꯨꯛ ꯋꯥꯔꯧꯅ ꯂꯩꯔꯝꯃꯤꯁꯤꯕꯣ? ꯑꯩ ꯕꯣꯝꯗꯣ ꯀꯅꯥ ꯄꯣꯈꯥꯏꯕꯅꯣ? ꯎꯅ ꯈꯪꯅ ꯈꯪꯁꯟꯅꯗ ꯎꯁꯟꯅꯗ ꯂꯩꯗꯣ ꯅꯪꯁꯨ ꯍꯤꯔꯝꯁꯤ ꯌꯥꯎꯔꯝꯒꯅꯤ. ꯅꯈꯣꯏꯒꯤ ꯃꯥꯟꯅꯔꯒ ꯑꯩꯒꯤ ꯏꯆꯥꯅꯨꯄꯤꯕꯨ ꯍꯥꯠꯅꯅꯕ ꯁꯤꯟ ꯅꯠꯇ꯭ꯔꯣ? ꯄꯥꯕꯨꯡ, ꯃꯔꯤ ꯃꯈꯣꯡ ꯁꯝꯅꯗꯕ ꯋꯥꯔꯤꯁꯤꯡꯗꯨꯅ ꯑꯩꯕꯨ ꯆꯃꯝꯅꯍꯜꯂꯤ. ꯄꯥꯕꯨꯡꯅ ꯍꯥꯏꯅꯤꯡꯂꯤꯕꯗꯣ ꯃꯌꯦꯛ ꯁꯦꯡꯅ ꯍꯥꯏꯕꯤꯌꯨ. ꯕꯣꯝꯗꯨꯒ ꯑꯩꯒ ꯀꯔꯤ ꯃꯔꯤ ꯂꯩꯅꯔꯤꯕꯅꯣ? ꯑꯩ ꯃꯗꯨꯗꯤ ꯅꯪꯒꯤ ꯃꯤꯍꯥꯠꯄ ꯅꯄꯥꯗꯨꯗ ꯍꯪꯉꯨꯅꯦ. ꯄꯥꯕꯨꯡ, ꯂꯩꯈꯤꯗ꯭ꯔꯕ ꯏꯄꯥꯗꯨ ꯄꯟꯗꯨꯅ ꯑꯗꯨꯝꯅꯗꯤ ꯃꯔꯥꯟ ꯁꯤꯕꯤꯒꯅꯨ. ꯅꯆꯥ ꯅꯨꯡꯉꯥꯏꯇꯦ. ꯑꯩ ꯅꯪ ꯅꯄꯥ ꯂꯩꯇ꯭ꯔꯤꯗꯤ ꯀꯅꯥꯅ ꯍꯥꯏ? ꯑꯩ ꯏꯆꯥꯕꯨ ꯁꯤꯔꯁꯅꯨ ꯍꯥꯏꯕ ꯃꯇꯥꯒꯨꯝ ꯕꯣꯝꯒꯤ ꯂꯥꯡ ꯊꯥꯏꯕ. ꯏꯆꯥꯒꯤ ꯄꯨꯟꯁꯤꯕꯨ ꯇꯦꯝꯁꯤꯟꯅꯔꯤꯗꯣ ꯅꯪꯒꯤ ꯅꯄꯥꯅꯅꯤꯅꯦ. ꯌꯦꯛꯅꯕ ꯃꯔꯨꯞ ꯑꯣꯏꯅ ꯈꯜꯂꯨꯕ ꯑꯩꯒꯤ ꯑꯁꯣꯏꯕꯅꯤ. ꯄꯥꯕꯨꯡ, ꯃꯗꯨ ꯃꯇꯧ ꯀꯔꯝꯅ ꯑꯣꯏꯊꯣꯛꯀꯗꯧꯔꯤꯕꯅꯣ? ꯋꯥꯔꯤ ꯄꯨꯝꯅꯃꯛꯁꯦ ꯃꯌꯦꯛ ꯁꯦꯡꯅ ꯈꯪꯅꯤꯡꯉꯗꯤ ꯅꯪ ꯅꯈꯨꯔꯥꯗꯨ ꯍꯪꯉꯣ. ꯄꯥꯕꯨꯡ, ꯊꯥꯅꯤꯜ, ꯅꯪꯕꯨꯗꯤ ꯑꯩꯅ ꯏꯆꯥꯒꯨꯝꯅ ꯅꯨꯡꯁꯤ. ꯑꯗꯨꯕꯨ ꯅꯣꯏꯒꯤ ꯁꯥꯔꯪꯒꯨꯝꯕ ꯏꯃꯨꯡꯗꯣ ꯑꯗꯨꯗ ꯑꯩꯒꯤ ꯏꯆꯥꯅꯨꯄꯤꯗꯤ ꯑꯃꯨꯛ ꯍꯟꯅ ꯂꯪꯁꯜꯂꯔꯣꯏꯀꯣ. ꯊꯃꯣꯏꯗ ꯂꯥꯆꯠꯈꯤꯕ ꯁꯛꯇꯝꯅꯤ. ꯆꯤꯝꯕꯥꯁꯤꯅ ꯅꯨꯡꯁꯤꯅ ꯄꯦꯟꯅ ꯀꯧꯖꯈꯤꯕ ꯃꯤꯡꯒꯧꯅꯤ. ꯌꯥꯝꯕꯨꯡ, ꯑꯩꯒꯤ ꯁꯌꯥꯝꯕꯨꯡ. ꯌꯥꯝꯕꯨꯡ, ꯌꯥꯝꯕꯨꯡ, ꯒꯦꯁꯦ ꯑꯃꯨꯛꯇ ꯍꯥꯡꯕꯤꯌꯨ ꯌꯥꯝꯕꯨꯡ. ꯌꯥꯝꯕꯨꯡ. ꯂꯤꯂꯤꯆꯥ, ꯅꯪꯅ ꯀꯔꯤ ꯅꯇꯤꯛ ꯂꯩꯗꯨꯅ ꯏꯁꯨ ꯂꯧꯊꯣꯛꯀꯗꯧꯔꯤꯕꯅꯣ? ꯃꯤꯑꯣꯏꯕ ꯑꯃ ꯑꯣꯏꯕꯒꯤ ꯏꯪꯅ ꯇꯞꯅ ꯍꯥꯏꯅꯔꯒ ꯌꯥꯒꯗ꯭ꯔꯥ ꯈꯟꯕꯅꯤ. ꯅꯈꯣꯏꯅ ꯏꯁꯨ ꯁꯣꯛꯀꯗꯕ ꯑꯣꯏꯔꯕꯗꯤꯅꯦ ꯑꯩ ꯀꯣꯔꯠꯇ ꯀꯦꯁ ꯇꯧꯒꯅꯤ. ꯃꯥꯃ, ꯑꯩꯈꯣꯏ ꯂꯧꯊꯣꯛꯀꯅꯤ, ꯂꯧꯊꯣꯛꯅꯤꯡꯗ ꯇꯣꯛꯀꯅꯤ. ꯃꯥꯃ ꯀꯩꯗꯧꯒꯦ ꯍꯥꯏꯕꯅꯣ? ꯃꯥꯃꯅ ꯇꯧꯅꯤꯡ ꯇꯧꯔꯣ. ꯑꯗꯨ ꯊꯦꯡꯅꯅꯕ ꯑꯩꯈꯣꯏ ꯆꯞ ꯆꯥꯅ ꯁꯦꯝ ꯁꯥꯔ ꯂꯩꯔꯦ. ꯃꯁꯤꯁꯨ ꯍꯤꯡꯂꯤ. ꯑꯗꯨꯒ ꯀꯔꯤꯒꯤ ꯑꯁꯨꯛ ꯀꯨꯏꯕ ꯃꯇꯝꯁꯦ ꯑꯩꯒꯤ ꯏꯄꯥ ꯂꯩꯅ ꯑꯩꯉꯣꯟꯗ ꯁꯤꯈ꯭ꯔꯦ ꯍꯥꯏꯅ ꯃꯤꯅꯝꯃꯤꯕ? ꯃꯇꯝ ꯀꯨꯏꯅꯗꯒꯤ ꯃꯤꯄꯨꯝ ꯈꯨꯗꯤꯡꯃꯛꯅ ꯏꯆꯥꯗ ꯂꯣꯠꯁꯤꯜꯂꯒ ꯊꯝꯂꯛꯄ ꯋꯥꯔꯤꯁꯦ ꯉꯁꯤꯗꯤ ꯑꯃꯠꯇ ꯆꯤꯊꯗꯅ ꯏꯆꯥꯗ ꯂꯤꯔꯒꯦ. ꯅꯍꯥꯛꯀꯤꯅ ꯅꯄꯥꯕꯨꯡ, ꯃꯤꯌꯥꯝꯒꯤꯅ YYLꯒꯤ ꯈꯥꯒꯦꯝꯕ. ꯃꯇꯝ ꯑꯗꯣ ꯅꯪ ꯄꯣꯛꯄ ꯀꯨꯏꯗ꯭ꯔꯤꯉꯩ ꯃꯇꯝꯅꯤ. ꯄꯨꯂꯤꯁꯀꯤ, ꯑꯥꯔꯃꯤꯒꯤ ꯃꯤꯑꯣꯠ ꯃꯤꯅꯩꯗꯒꯤ ꯅꯪꯒꯤ ꯑꯄꯣꯛꯄ ꯏꯃꯥ ꯂꯩꯈꯤꯗꯦ. ꯅꯄꯥꯕꯨꯡꯕꯨꯅ ꯋꯥꯟꯇꯦꯠ ꯂꯥꯎꯊꯣꯛꯑꯝꯃꯤ. ꯃꯥꯕꯨ ꯐꯥꯕ ꯉꯝꯕ ꯃꯤꯗ ꯂꯨꯄꯥ ꯂꯥꯛ 50ꯒꯤ ꯔꯤꯋꯥꯔꯗ ꯂꯥꯎꯊꯣꯛꯑꯝꯃꯤ. ꯅꯃꯥꯅ ꯂꯩꯈꯤꯗ꯭ꯔꯕ ꯃꯇꯨꯡ ꯂꯨꯆꯤꯡꯗꯨꯅ ꯂꯥꯛꯂꯝꯂꯤꯕ ꯄꯨꯂꯤꯁ ꯏꯟꯁꯄꯦꯛꯇꯔ ꯑꯗꯣ ꯑꯇꯩ ꯀꯅꯥꯁꯨ ꯅꯠꯇꯦ, ꯂꯤꯂꯤꯆꯥꯒꯤꯅ ꯃꯄꯥ, ꯑꯗꯨꯒ ꯅꯍꯥꯛꯀꯤꯅ ꯅꯀꯨꯕꯣꯛ ꯑꯣꯏꯔꯤꯕ ꯆꯥꯎꯔꯦꯟ. ꯃꯗꯨꯒꯤ ꯃꯇꯨꯡ ꯕꯖꯥꯔꯒꯤ ꯂꯥꯏꯕꯛ ꯊꯤꯕ ꯊꯧꯗꯣꯛ ꯕꯣꯝ ꯄꯣꯈꯥꯏꯕ ꯑꯃꯗ ꯂꯤꯂꯤꯆꯥꯒꯤ ꯃꯄꯥ ꯆꯥꯎꯔꯦꯟꯅ ꯃꯗꯨ ꯄꯨꯝꯅꯃꯛ ꯑꯗꯣ ꯅꯍꯥꯛꯀꯤ ꯅꯄꯥꯕꯨꯡꯅ ꯊꯣꯛꯍꯟꯕꯅꯤ ꯍꯥꯏꯗꯨꯅ ꯃꯍꯥꯛꯅ ꯈꯟꯈꯤ. ꯃꯗꯨꯒꯤ ꯃꯇꯨꯡꯗ YYLꯒꯤ ꯂꯥꯟꯃꯤ ꯀꯌꯥ ꯐꯥꯒꯠꯂꯛꯄ ꯍꯧꯈꯤ. ꯀꯌꯥ ꯑꯃꯅ ꯐꯦꯛꯏꯟꯀꯥꯎꯟꯇꯔ ꯁꯤꯔꯦ ꯍꯥꯏꯗꯨꯅ ꯍꯥꯏꯖꯤꯟꯕꯤꯈꯤ.
ꯑꯁꯨꯝꯅ ꯅꯍꯥꯛꯀꯤ ꯅꯄꯥꯕꯨꯡꯒ ꯂꯤꯂꯤꯁꯥꯒꯤ ꯃꯄꯥꯒ ꯌꯦꯡꯅꯕ ꯑꯃꯒꯨꯝꯅ ꯂꯩꯔꯛꯈꯤ꯫